ꯑꯄꯥꯏ, ꯄꯄꯥ, ꯃꯃꯤ, ꯃꯃꯤ ꯀꯝꯂꯤ, ꯅꯣꯏ ꯃꯌꯥꯝꯕꯨ ꯑꯩꯒꯤ ꯅꯨꯡꯁꯤꯕ, ꯑꯗꯨꯒ ꯏꯁꯣꯔꯅ ꯑꯩꯈꯣꯏꯕꯨ ꯕꯣꯔ ꯄꯤꯕꯤꯕ, ꯑꯗꯨꯒꯤ ꯍꯔꯥꯎꯖꯕ, ꯑꯗꯨꯒꯤ ꯅꯨꯡꯉꯥꯏꯖꯕꯗꯣ ꯂꯣꯏꯅꯃꯛꯁꯦ ꯄꯨꯜꯂꯒ ꯑꯩꯅ ꯐꯣꯡꯗꯣꯛꯆꯒꯦꯅ ꯚꯤꯗꯤꯑꯣꯁꯦ ꯑꯩꯅ ꯁꯨꯠ ꯇꯧꯕꯅꯦ꯫ ꯑꯗꯨꯒ ꯑꯄꯥꯏꯅ ꯁꯛꯑꯣ ꯍꯥꯏꯅ ꯍꯥꯏꯔꯛꯄ ꯏꯁꯩꯗꯨꯁꯨ ꯑꯩꯅ ꯍꯧꯖꯤꯛꯇꯤ ꯁꯛꯆꯔꯒꯦ꯫ ꯑꯗꯨꯕꯨ ꯑꯗꯨ ꯁꯛꯇ꯭ꯔꯤꯉꯩꯁꯤꯗ ꯑꯩꯅ ꯋꯥ ꯑꯃ ꯑꯅꯤ ꯉꯥꯛꯇ ꯍꯥꯏꯅꯤꯡꯉꯦ꯫ ꯑꯄꯥꯏ, ꯑꯁꯦꯡꯕ ꯅꯪ ꯑꯩꯒꯤꯗꯃꯛꯇꯤ ꯌꯥꯝꯅ ꯑꯆꯧꯕ ꯕꯣꯔ, ꯍꯥꯏꯕ ꯉꯝꯗꯕ ꯑꯆꯧꯕ ꯕꯣꯔ ꯑꯃꯅꯤ꯫ ꯑꯗꯣ ꯑꯩꯅ ꯍꯥꯏꯅꯤꯡꯉꯤ, ꯅꯪꯒꯤ ꯄꯨꯟꯁꯤꯗ ꯑꯩꯅ ꯌꯦꯡꯂꯛꯄ ꯀꯥꯟꯗ ꯇꯝꯅꯤꯡꯉꯥꯏ, ꯍꯥꯏꯅꯤꯡꯉꯥꯏ ꯂꯩꯇꯦ, ꯇꯝꯅꯤꯡꯉꯥꯏꯒꯤ ꯇꯝꯅꯤꯡꯉꯥꯏ ꯉꯥꯛꯇ ꯑꯩꯒꯤꯗꯃꯛꯇ꯫ ꯑꯗꯨꯒ ꯅꯪꯅ ꯇꯧꯕꯤꯈꯤꯕ ꯃꯈꯩꯗꯨꯒꯤꯗꯃꯛꯇ ꯌꯥꯝꯅ ꯅꯨꯡꯉꯥꯏꯖꯔꯦ ꯍꯥꯏꯅ ꯍꯥꯏꯅꯤꯡꯉꯤ꯫ ꯕꯥꯏꯕꯜꯗ ꯇꯤꯃꯣꯊꯤꯒꯤ ꯃꯃꯥ ꯌꯨꯅꯤꯁ, ꯂꯨꯏꯁ, ꯃꯕꯥꯅꯤꯒꯤ ꯄꯨꯟꯁꯤ, ꯃꯕꯥꯅꯤꯅ ꯇꯝꯕꯤꯕꯒꯤꯗꯃꯛꯇ ꯇꯤꯃꯣꯊꯤꯗꯨ ꯏꯁꯣꯔ ꯈꯪꯉꯤ꯫ ꯑꯗꯨꯒ ꯃꯕꯥꯅꯤꯒꯤ ꯂꯝꯆꯠ ꯇꯤꯃꯣꯊꯤꯅ ꯆꯠꯂꯦ ꯍꯥꯏꯅ ꯕꯥꯏꯕꯜꯗ ꯑꯩꯈꯣꯏꯅ ꯄꯥꯕ ꯐꯪꯉꯤ꯫ ꯑꯗꯨ ꯆꯞ ꯆꯥꯅ ꯑꯄꯥꯏ, ꯅꯪꯅ ꯏꯁꯣꯔ ꯆꯦꯠꯄꯒꯤꯗꯃꯛꯇ, ꯅꯪꯅ ꯏꯁꯣꯔꯕꯨ ꯅꯨꯡꯁꯤꯕꯒꯤꯗꯃꯛꯇ ꯉꯁꯤ ꯑꯩꯈꯣꯏ ꯏꯁꯣꯔꯕꯨ ꯅꯨꯡꯁꯤꯕ ꯉꯝꯕꯅꯤ, ꯏꯁꯣꯔꯕꯨ ꯑꯩꯈꯣꯏ ꯃꯁꯛ ꯈꯪꯕ ꯉꯝꯕꯅꯤ ꯍꯥꯏꯕꯗꯣ ꯍꯥꯏꯅꯤꯡꯉꯤ꯫ ꯑꯗꯨꯒꯤ ꯑꯄꯥꯏ, ꯑꯁ, ꯒ꯭ꯔꯦꯠ ꯒ꯭ꯔꯥꯟꯃꯗꯔ, ꯅꯪꯁꯦ ꯌꯥꯝꯅ ꯏꯁꯣꯔꯕꯨ ꯊꯥꯒꯠꯆꯅꯤꯡꯉꯥꯏ ꯑꯃꯅꯤ꯫ ꯑꯗꯨꯒ ꯅꯁꯨ ꯅꯨꯄꯤ ꯑꯩꯅ ꯑꯄꯥꯏ ꯅꯪꯕꯨ ꯌꯥꯝꯅ ꯅꯨꯡꯁꯤꯌꯦ ꯍꯥꯏꯕꯁꯦ ꯑꯩꯅ ꯍꯥꯏꯅꯤꯡꯉꯤ꯫ ꯅꯤꯡꯁꯤꯡꯕ꯭ꯔꯣ ꯑꯁꯤ ꯐꯣꯇꯣꯁꯦ? ꯌꯦꯡꯕꯤꯌꯨ꯫ ꯃꯔꯛ ꯃꯔꯛꯇ ꯑꯄꯥꯏꯕꯨ ꯅꯤꯡꯁꯤꯡꯕ ꯀꯥꯟꯗ ꯑꯩꯅ ꯍꯥꯟꯅꯒꯤ ꯐꯣꯇꯣꯁꯤꯡꯗꯨ ꯌꯦꯡꯂꯛꯄ, ꯑꯄꯥꯏ ꯑꯩꯈꯣꯏ ꯄ꯭ꯔꯊꯅꯥ ꯇꯧꯃꯤꯟꯅꯕ, ꯑꯄꯥꯏꯅ ꯅꯤꯡꯁꯤꯡꯉꯗꯤ ꯑꯩꯅ ꯍꯥꯟꯅ ꯏꯝꯐꯥꯜ ꯂꯥꯛꯄ ꯀꯥꯟꯗ ꯃꯃꯤ ꯃꯤꯅꯥꯈꯣꯏꯒꯤ ꯌꯨꯝꯗ ꯆꯠꯀꯅꯤ ꯍꯥꯏꯅ ꯏꯕꯥꯅꯤ ꯆꯠꯄ ꯀꯥꯟꯗ ꯑꯩꯅ ꯈꯔ ꯆꯦꯜꯂꯒ ꯃꯃꯥꯡ ꯊꯥꯕ ꯀꯥꯟꯗ ꯅꯪꯁꯨ ꯆꯦꯟꯅꯤꯡꯉꯥꯏ ꯍꯣꯠꯅꯔꯒ ꯅꯪꯁꯨ ꯈꯔ ꯆꯦꯜꯂꯒ ꯑꯩꯕꯨ, "ꯑꯦꯁꯇꯔ, ꯑꯁ, ꯅꯍꯥ ꯃꯇꯝꯗꯣ ꯅꯤꯡꯁꯤꯡꯂꯒ ꯑꯣꯏꯅꯤꯡꯉꯦꯀꯣ, ꯑꯃꯨꯛ ꯍꯟꯅ ꯅꯍꯥ ꯑꯣꯏꯅꯤꯡꯉꯦꯅ ꯍꯥꯏꯕꯗꯣ ꯑꯩꯒꯤ ꯊꯃꯣꯏꯗ ꯑꯗꯨꯝ, ꯑꯩꯒꯤ ꯗꯤꯃꯥꯛꯇ, ꯊꯃꯣꯏꯗ ꯑꯗꯨ ꯋꯥꯍꯩꯗꯣ ꯑꯩꯅ ꯑꯗꯨꯝ ꯅꯤꯡꯁꯤꯡꯉꯦ꯫ ꯑꯗꯨꯒ ꯑꯩꯗꯣ ꯈꯜꯂꯦ, ꯍꯣꯏ, ꯑꯄꯥꯏꯅ ꯍꯥꯏꯕꯁꯤ ꯌꯥꯝ ꯆꯨꯝꯃꯦꯀꯣ꯫ ꯉꯁꯤ ꯑꯩ ꯄꯥꯡꯒꯜ ꯂꯩꯔꯤꯉꯩꯗ, ꯉꯁꯤ ꯑꯩ ꯇꯧꯕ ꯉꯝꯂꯤꯉꯩꯗ, ꯉꯁꯤ ꯑꯩ ꯏꯁꯩ ꯁꯛꯄ ꯉꯝꯂꯤꯉꯩꯗ, ꯑꯩꯅ ꯋꯥ ꯉꯥꯡꯕ ꯉꯝꯂꯤꯉꯩꯗ ꯑꯩꯅ ꯏꯁꯣꯔꯒꯤꯗꯃꯛꯇ ꯀꯠꯊꯣꯛꯀꯦ ꯇꯧꯕꯅꯦ ꯍꯥꯏꯕꯁꯤ ꯅꯤꯡꯁꯤꯡꯍꯟꯕꯒꯤꯗꯃꯛꯇ ꯌꯥꯝꯅ ꯅꯨꯡꯉꯥꯏꯖꯩ꯫ ꯑꯄꯥꯏ, ꯅꯪꯕꯨ ꯌꯥꯝꯅ ꯅꯨꯡꯁꯤ꯫ ꯑꯗꯨꯒ ꯕꯕꯥ, ꯑꯁ, ꯍꯥꯡꯐꯥꯏ ꯃꯂꯩ ꯂꯩꯁꯤꯌꯦ ꯏꯁꯥꯕ꯫ ꯃꯃꯤꯅꯕꯅꯂꯤ ꯈꯤꯌꯥꯃ ꯃꯤ ꯁꯥꯂꯄꯥꯏ, ꯏꯊꯨꯝꯅꯂ ꯃꯔꯛꯂꯤ ꯍꯥꯡꯌꯣꯟꯗ ꯏꯊꯨꯝꯅꯂ ꯍꯥꯡꯂꯥꯡ ꯈꯥꯏꯗ ꯀꯆꯨꯡꯒ ꯂꯩ ꯁꯥꯂꯄꯥꯏ ꯈ ꯕꯕꯥ, ꯏꯊꯨꯝ ꯏꯕꯥꯡꯕ ꯅꯁꯣꯛ ꯃꯤ ꯀꯍꯛ ꯈꯅꯦ, ꯅꯋꯤ ꯈꯥꯡꯒ ꯊꯩ, ꯅꯋꯤ ꯂꯩꯒꯁꯤ, ꯆꯤ ꯏꯅ ꯌꯦꯡꯋꯥꯂꯒ ꯅꯒꯊꯥ ꯑꯕꯥ ꯃꯂꯩ ꯃꯅꯩ꯫ ꯏꯎ ꯃꯦꯔꯦꯟꯂꯤ ꯏꯅ ꯇꯝꯒ ꯈꯨꯏ ꯀꯆꯨꯡ ꯈꯂꯩ ꯅꯂꯤ ꯃꯍꯥꯡ ꯁꯥꯂꯄꯥꯏ ꯈ ꯅꯋꯤ ꯈꯥꯡꯒ ꯊꯩ, ꯃꯩꯟ ꯁꯥꯗꯅꯅ ꯏꯁꯥꯕꯂꯤ ꯂꯤꯁꯤ ꯈꯃꯤ, ꯏꯁꯥꯕꯂꯤ ꯅꯅ ꯈꯥꯡ ꯈꯃꯤ ꯖꯤꯊꯩꯂꯒ, ꯏꯊꯨꯝꯅꯤ ꯅꯅ ꯂꯩꯁꯤ ꯈꯃꯤ ꯖꯤꯊꯩꯂꯒ ꯀꯆꯪ ꯈꯠꯅꯔꯤ ꯅꯤꯡꯁꯤꯌꯦ꯫ ꯑꯕꯥ ꯑꯈꯋꯤ ꯔꯣꯜ ꯖꯤꯅ ꯃꯊꯥꯂ ꯅꯤꯡꯉꯔꯦꯜꯗ ꯂꯩ, ꯀꯆꯤꯆꯤ ꯏꯅ ꯁꯥꯟꯈꯨꯏꯌꯦ꯫ ꯀꯂꯥ ꯕ꯭ꯔꯕ꯭ꯔꯥ ꯅꯅ ꯂꯤꯁꯣꯛ ꯃꯤꯡ ꯁꯥꯔꯅꯣ꯫ ꯅꯅ ꯁꯥꯔꯥꯟ, ꯅꯅ ꯁꯥꯁꯔ ꯍꯩꯔꯦ꯫ ꯑꯆꯤ ꯅꯧ ꯃꯦꯔꯦꯅꯤꯅ ꯏꯊꯨꯝ ꯁꯣꯛꯅꯤ ꯆꯨꯡꯒ ꯁꯃꯥꯡ ꯍꯩꯔꯦ꯫ ꯕ꯭ꯔꯕ꯭ꯔꯥꯅ ꯂꯗꯨꯝ ꯁꯟꯃꯤꯗ ꯅꯅꯥꯎ ꯂꯥꯕ ꯀꯊꯨꯝ ꯍꯤꯅ ꯅꯧ ꯏꯕꯥꯡꯂ ꯁꯣꯛꯅꯤꯡ ꯁꯥꯔꯅꯣ ꯒꯇꯤ ꯍꯤ ꯏꯋꯤ ꯁꯩꯍꯥꯅꯦ꯫ ꯀꯂꯥ ꯕꯕꯥ, ꯌꯥ, ꯍꯥꯡ ꯄꯥꯏ ꯃꯂꯩ ꯂꯩ ꯁꯤꯅꯔꯤ꯫ ꯔꯒ ꯏꯁꯨꯋꯤ the great ꯃꯃꯥ, ꯃꯃꯤ, ꯅꯂꯤꯂ ꯍꯥꯡ ꯄꯥꯏ ꯃꯂꯩ ꯂꯩ ꯁꯤꯈꯣ ꯃꯃꯤ, ꯏꯅ ꯃꯔꯛ ꯀ꯭ꯂꯤꯞ ꯅꯤ ꯎꯡꯂꯒ ꯅꯧ ꯃꯤꯔꯤꯟ ꯀꯄꯩ ꯋꯥ ꯈ ꯉꯅꯨꯏꯂꯒ ꯅꯅ ꯏꯊꯨꯝ ꯇꯝꯃꯤꯈꯥꯏ, ꯏꯊꯨꯝ ꯐꯥꯁꯇꯤꯡ ꯁꯥꯡꯔꯨꯝꯈꯥꯏ, ꯏꯊꯨꯝ ꯂꯥ ꯁꯥꯈꯪꯔꯨꯝ, ꯀꯂ ꯁꯦꯍꯥ ꯁꯥꯈꯪꯔꯨꯝ ꯑꯇꯝ ꯆꯤꯅ ꯔꯨꯔꯨ ꯐꯅꯦ ꯎꯡꯉꯦ, ꯐꯅꯦ ꯎꯡꯂꯒ ꯏꯌꯥꯒ ꯆꯪꯈꯠ ꯌꯥꯡ, ꯏꯁꯥꯕꯨ ꯍꯤ ꯕ꯭ꯔꯕ꯭ꯔꯥꯒ ꯊꯩ ꯑꯕꯅꯦ ꯒꯤꯆꯤꯆꯤ ꯏꯅ ꯁꯥꯡꯈꯨꯏꯌꯦ꯫ ꯆꯦꯅ ꯃꯤꯅ ꯈꯤꯍꯥꯡꯂ ꯃꯗꯨꯔꯒ ꯑꯝꯅꯦ ꯈ ꯅꯅꯥꯎ ꯂꯥꯕ ꯏꯊꯨꯝꯅ ꯊꯩ ꯅ ꯍꯤ ꯀꯐꯥ ꯑꯕꯅꯦ, ꯀꯂ ꯅ ꯍꯤ ꯁꯣꯛꯈꯃꯤ ꯑꯕꯅꯦ꯫ ꯊꯥꯗ ꯃꯤꯔꯤꯟ ꯆꯣꯊꯥꯎ ꯒꯤꯗꯝ ꯔꯛꯂꯤ, ꯅꯂꯤ ꯂꯝꯂꯨ ꯕꯥꯇꯩꯅ ꯑꯩꯗ ꯍꯥꯡꯒꯥꯏꯂ ꯂꯩꯁꯥꯂꯞꯄꯥꯏ ꯈ꯫ ꯏꯊꯨꯝꯂꯤ ꯐꯤꯌꯣ ꯃꯤꯂꯣ, ꯅꯂꯤꯒꯤ ꯆꯪꯈꯠ ꯂꯩꯁꯤ ꯆꯪꯉꯦ꯫ ꯃꯤꯄꯤꯡꯅ ꯍꯤꯁꯨꯝ ꯒꯨꯂꯤ ꯃꯨꯠ ꯁꯨꯠ ꯁꯥꯂꯞꯄꯥꯏ ꯈ꯫ ꯅꯅ ꯁꯥꯃꯤꯒ ꯁꯥꯏꯀꯣꯔ ꯆꯦꯅ ꯐꯅꯤ ꯎꯡꯂꯒ ꯅꯒ ꯊꯥꯕ ꯁꯪ ꯐꯪꯕꯤꯕ ꯕ꯭ꯔꯥꯂꯤ ꯅꯤꯡꯁꯤꯗ ꯍꯪꯉꯥꯏꯌꯦ꯫ ꯂꯒ ꯏꯅꯤꯅ ꯔꯦꯁꯇꯨꯔꯦꯟꯠ ꯂꯤ ꯅꯅ ꯊꯥꯟ ꯋꯥꯂꯒ ꯏꯅꯤ ꯋꯥꯐꯛꯁꯥ ꯅ ꯐꯅꯤ ꯎꯡꯒ ꯃ ꯐꯅꯤ ꯎꯡꯂ ꯃꯊꯦꯝꯅꯦ ꯈ ꯏꯔꯔ ꯐꯅꯤ ꯎꯡꯉꯦ꯫ ꯔꯦꯁꯇꯨꯔꯦꯟꯠ ꯃꯀꯥꯟ ꯀꯆꯤꯗ ꯏꯁꯥꯕ ꯅ ꯏꯂꯤ ꯁꯥꯃꯤ ꯈꯥꯏ ꯁꯥꯏꯀꯣꯔ ꯆꯦꯅ ꯐꯅꯤ ꯎꯡꯉꯦ꯫ ꯑꯇꯝ ꯆꯤꯂꯤ ꯅꯅ ꯏꯊꯨꯝ ꯃꯕꯥꯡ ꯌꯥꯎ ꯌꯣꯡꯕꯗ, ꯅ ꯁ꯭ꯀꯨꯇꯤ ꯅꯥꯎ ꯆꯤ ꯊꯧꯔꯂꯒ ꯅꯅ ꯁꯤꯡꯍꯥꯝ ꯀꯁꯥ ꯆꯤꯂꯤ ꯅꯅ ꯁꯎꯟ ꯁꯕꯥꯗ ꯈꯂꯩ꯫ ꯏꯊꯨꯝ ꯏꯕꯥꯡ ꯅꯅ ꯌꯦꯡꯃꯤ ꯒꯋꯥꯏ, ꯀꯐꯥ ꯑꯕꯨ ꯑꯈꯨꯏ ꯍꯆ ꯃꯔꯝ ꯅꯅ ꯍꯥꯡ ꯆꯤ ꯊꯩꯈꯥꯏ ꯅꯅ ꯁꯥꯁ ꯊꯩꯈꯥꯏ ꯑꯣꯠꯁꯛ ꯕꯤꯟꯖꯤ ꯅ ꯐꯅꯤ ꯎꯡꯒ ꯀꯆꯪ ꯈꯠꯅꯔꯤ ꯅꯤꯡꯁꯤꯌꯦ꯫ ꯑꯔꯦ ꯇꯝ ꯍꯤꯊꯥꯔꯥꯟ ꯂꯤꯂ ꯀꯆꯪ ꯈꯠꯅꯔꯤ ꯂꯩꯁꯤ ꯀꯆꯪ ꯈꯠꯇꯦ꯫ ꯕ꯭ꯔꯕ꯭ꯔꯥꯂꯤ ꯅꯤꯡꯁꯤꯌꯦ꯫ ꯕꯕꯥꯏꯅ ꯃꯃꯤ ꯅꯅꯤꯅ ꯏꯋꯤ ꯑꯕꯨ ꯑꯕꯥ ꯈꯪꯁꯥ ꯈꯪꯁꯛꯀꯤ ꯀꯆꯪ ꯈꯠ ꯏꯋ ꯕꯥ ꯁꯣꯛꯃꯤ ꯈꯛ ꯈꯅꯦꯡ ꯆꯤ ꯆꯤ ꯏꯅ ꯁꯥꯟ ꯈꯨꯌꯦ꯫ ꯆꯩꯅ, ꯕ꯭ꯔꯕ꯭ꯔꯥꯂꯤ ꯅꯤꯡꯁꯤ ꯑꯇꯝ, ꯕ꯭ꯔꯕ꯭ꯔꯥꯂꯤ ꯃꯁꯣꯠ ꯈꯃꯤ ꯑꯇꯝ, ꯕ꯭ꯔꯕ꯭ꯔꯥꯅ ꯈꯨꯔꯥꯝ ꯏꯆꯤꯡ ꯀꯆꯨ ꯕꯥꯡ ꯀꯆꯪ ꯈꯠ ꯅꯤꯡꯁꯤꯌꯦ꯫ ꯑꯔꯨꯏ ꯑꯇꯝ ꯍꯤꯂꯤꯂ ꯃꯃꯥ ꯅꯂꯤ ꯂꯩꯁꯤ ꯀꯆꯪ ꯈꯠ ꯈꯣ ꯗ ꯍꯪꯉꯥꯏꯌꯦ꯫ ꯅꯅ ꯁꯥꯃꯤ ꯈꯥꯏ ꯁꯥꯏꯀꯣꯔ ꯆꯦ ꯏꯊꯨꯝ ꯃꯃꯂꯥꯏ ꯃꯅꯩ ꯈꯂ ꯏꯊꯨꯝ ꯃꯃꯂꯥꯏ ꯃꯔꯩ꯫ ꯆꯦꯅ ꯅꯅꯤꯡ ꯃꯇꯤꯌꯣꯂꯣ, ꯅꯅꯤꯡ ꯍꯛꯂ ꯀꯅ ꯅꯍꯨ ꯔꯤꯡ ꯐꯥ ꯃꯤꯔꯤ ꯆꯦ ꯔꯤꯡꯂꯣ, ꯅꯅ ꯁꯥ ꯈꯪꯉꯥꯏ ꯆꯦ ꯁꯥꯂꯣ ꯀꯆꯤ ꯆꯦ ꯍꯪꯉꯥꯏꯌꯦ꯫ ꯆꯦꯅ, ꯕ꯭ꯔꯕ꯭ꯔꯥꯅ ꯁꯣꯃꯤꯔꯅꯣ ꯅꯂꯤꯂ, ꯅꯧ ꯃꯤꯔꯤꯟ ꯄꯩꯆꯥꯎꯗ ꯕ꯭ꯔꯕ꯭ꯔꯥꯂꯤ ꯉꯕꯞ ꯃꯩ ꯉꯕꯞ ꯃꯩ ꯈꯔꯗ ꯅꯧ ꯏꯅꯤꯡ ꯀꯆꯥꯡ ꯆꯨꯡ ꯁꯨꯡ ꯁꯔꯅꯣ ꯀꯆꯤ ꯆꯦ ꯍꯪꯉꯥꯏꯌꯦ꯫ ꯑꯗꯨꯒ ꯃꯃꯤ ꯒꯝꯂꯤ ꯅꯅ ꯅꯤꯡꯁꯤꯡꯉꯗꯤ, ꯑꯩꯅ ꯅꯨꯡꯒꯝꯕꯥꯀꯝꯗ ꯂꯩꯔꯤꯉꯩꯗ, ꯆꯦꯟꯅꯩ ꯅꯨꯡꯒꯝꯕꯥꯀꯝꯗ ꯂꯩꯔꯤꯉꯩꯗ ꯑꯩꯅ ꯅꯣꯡꯃ ꯅꯨꯡꯗꯥꯡ ꯑꯃ ꯅꯪꯕꯨ ꯐꯣꯟ ꯇꯧꯔꯛꯄꯅꯦ꯫ ꯑꯩꯒꯤ ꯋꯥꯈꯜꯗ ꯃꯃꯤ ꯒꯝꯂꯤꯗꯣ ꯑꯗꯨꯝ ꯍꯦꯛꯇ ꯅꯤꯡꯁꯤꯡꯕ꯫ ꯑꯗꯩ ꯐꯣꯟ ꯇꯧꯔꯛꯄ ꯀꯥꯟꯗ ꯅꯪꯕꯨ ꯋꯥꯔꯤ ꯁꯥꯟꯅꯕ ꯐꯪꯉꯤ꯫ ꯑꯗꯨꯒ ꯑꯩꯅ, "ꯃꯤ ꯀꯝꯂꯤ, ꯅꯪ ꯏꯁꯣꯔꯕꯨ ꯅꯤꯡꯁꯤꯡꯕ꯭ꯔꯥ?" ꯍꯥꯏꯅ ꯍꯪꯕ ꯀꯥꯟꯗ ꯅꯪꯅ, "ꯍꯣꯏ, ꯍꯣꯏꯗ, ꯏꯆꯥꯅꯨꯄꯤ, ꯍꯣꯏ, ꯍꯣꯏꯗ" ꯍꯥꯏꯅ ꯅꯪꯅ ꯈꯨꯝꯂꯛꯄ, ꯅꯪ ꯏꯁꯣꯔꯕꯨ ꯈꯪꯉꯦ ꯅꯪꯅ ꯍꯥꯏꯔꯛꯄꯗꯣ ꯑꯩ ꯍꯧꯖꯤꯛꯐꯥꯎ ꯀꯥꯎꯗꯦ꯫ ꯑꯗꯨꯒ ꯑꯩꯒꯤ ꯋꯥꯈꯜꯗ, ꯑꯗꯨ ꯅꯨꯃꯤꯠꯇꯁꯨ ꯑꯩꯒꯤ ꯋꯥꯈꯜꯗ ꯏꯁꯣꯔꯅ ꯑꯩꯉꯣꯟꯗ ꯋꯥ ꯉꯥꯡꯅꯕꯤꯕ ꯑꯃ ꯂꯩ꯫ "ꯃꯃꯤ ꯀꯝꯂꯤ, ꯅꯪꯒꯤ ꯄꯨꯟꯁꯤꯗ ꯑꯆꯧꯕ ꯊꯕꯛ ꯏꯁꯣꯔꯅ ꯇꯧꯕꯤꯔꯒ ꯂꯩ, ꯑꯗꯨꯒ ꯍꯦꯟꯅ ꯑꯆꯧꯕ ꯊꯕꯛꯁꯨ ꯅꯪ ꯄꯥꯡꯊꯣꯛꯈꯤꯒꯅꯤ ꯍꯥꯏꯕꯗꯣ ꯑꯩꯒꯤ ꯊꯥꯖꯕꯅꯤ꯫ ꯅꯪ ꯕꯣꯔ ꯑꯆꯧꯕ ꯑꯃꯅꯦ ꯑꯩꯈꯣꯏ ꯏꯃꯨꯡꯒꯤꯗꯃꯛ꯫ ꯅꯪꯅ ꯇꯧꯔꯤꯕ ꯃꯤꯅꯤꯁꯇ꯭ꯔꯤ ꯃꯈꯩꯗꯨꯗ ꯏꯁꯣꯔ ꯌꯥꯎꯕ, ꯏꯁꯣꯔꯒꯤ ꯃꯤꯡ ꯊꯥꯡꯒꯠꯄ ꯃꯤꯅꯤꯁꯇ꯭ꯔꯤ ꯑꯃ ꯑꯣꯏꯁꯅꯨ꯫ ꯑꯗꯨꯒ ꯅꯪꯅ ꯇꯧꯕꯤꯈꯤꯕ ꯃꯈꯩꯗꯨꯕꯨ ꯍꯥꯏꯕ ꯉꯝꯗꯦ꯫ ꯅꯪꯕꯨ ꯌꯥꯝꯅ ꯊꯥꯒꯠꯂꯦ, ꯅꯪꯕꯨ ꯌꯥꯝꯅ ꯅꯨꯡꯁꯤꯖꯩ, ꯅꯪꯕꯨ ꯕꯤꯒ thank you. ꯑꯩꯒꯤ ꯅꯨꯡꯁꯤꯕ ꯃꯃꯤ ꯀꯝꯂꯤ, ꯅꯪ ꯂꯩꯕꯒꯤꯗꯃꯛꯇ ꯑꯩꯈꯣꯏ ꯌꯥꯝꯅ ꯅꯨꯡꯉꯥꯏꯖꯩ꯫ ꯏꯃꯨꯡꯁꯤꯗ ꯍꯔꯥꯎꯕ, ꯅꯨꯡꯉꯥꯏꯕꯗꯣ ꯅꯪꯅ ꯌꯥꯝꯅ, ꯅꯪꯒꯤ ꯃꯥꯏꯊꯣꯡ ꯉꯥꯟꯕ, ꯅꯪꯒꯤ ꯍꯥ ꯍꯥ ꯅꯣꯛꯄ, ꯃꯤꯕꯨ ꯅꯣꯛꯍꯟꯕ, ꯃꯤꯕꯨ ꯅꯨꯡꯉꯥꯏꯍꯟꯕ ꯀ꯭ꯋꯥꯂꯤꯇꯤ ꯑꯆꯧꯕ ꯑꯃꯅꯦ꯫ ꯑꯗꯨꯒꯤ ꯌꯥꯝꯅ ꯊꯥꯒꯠꯂꯦ꯫ ꯅꯨꯡꯁꯤ ꯃꯃꯤ ꯀꯝꯂꯤ, ꯅꯪꯅ ꯇꯧꯕ ꯃꯈꯩꯗꯨ ꯏꯁꯣꯔꯅ ꯕꯣꯔ ꯄꯤꯕ ꯑꯣꯏꯁꯅꯨ ꯍꯥꯏꯅ ꯍꯥꯏꯅꯤꯡꯉꯤ꯫ ꯑꯄꯥꯏꯅ ꯅꯤꯔꯛꯄ ꯏꯁꯩꯗꯨ ꯁꯛꯄꯤꯔꯒꯦ ꯍꯧꯖꯤꯛꯇꯤ꯫ ꯑꯩꯈꯣꯏ ꯇꯥꯃꯤꯟꯅꯁꯦ꯫ ꯏꯁꯣꯔꯕꯨ ꯊꯥꯒꯠꯄ ꯃꯇꯝ ꯑꯣꯏꯁꯦ꯫ We fall down, we lay our crown at the feet of Jesus. Greatness of His mercy and love at the feet of Jesus. And we cry, "Holy, holy, ꯑꯩꯈꯣꯏꯅ ꯅꯣꯡꯃ ꯁꯔꯒꯗꯨꯗ ꯑꯩꯈꯣꯏ ꯃꯌꯥꯝ ꯇꯤꯟꯗꯨꯅ ꯂꯦꯞꯇꯨꯅ, "ꯏꯁꯣꯔ, ꯅꯪ ꯁꯦꯡꯕꯅꯤ, ꯅꯪ ꯁꯦꯡꯕꯅꯤ, ꯅꯪꯇꯅ ꯁꯦꯡꯕꯅꯤ" ꯍꯥꯏꯅ ꯑꯩꯈꯣꯏ ꯃꯥꯕꯨ ꯈꯨꯔꯨꯝꯖꯒꯅꯤ, ꯃꯥꯕꯨ ꯃꯥꯒꯤ ꯃꯤꯡ ꯑꯩꯈꯣꯏ ꯊꯥꯡꯒꯠꯀꯅꯤ꯫ Holy are you, Lord, holy. ꯑꯗꯨꯒꯤ ꯌꯥꯝꯅ ꯅꯨꯡꯁꯤꯕ ꯏꯁꯩ ꯑꯁꯤꯁꯨ ꯑꯩꯅ ꯅꯤꯡꯁꯤꯡꯂꯒ ꯍꯧꯖꯤꯛ ꯁꯛꯆꯒꯦ꯫ ꯃꯩꯇꯩꯂꯣꯟꯅꯗꯤ ꯈꯔꯗꯤ ꯀꯥꯎꯈ꯭ꯔꯦ, ꯑꯗꯨꯁꯨ ꯑꯩꯈꯣꯏ ꯁꯛꯃꯤꯟꯅꯁꯦ꯫ ꯑꯩꯅ ꯏꯁꯩꯁꯦ ꯍꯧꯖꯤꯛ ꯀꯣꯔꯣꯅꯥ ꯚꯥꯏꯔꯁꯀꯤ ꯂꯣꯛꯗꯥꯎꯟ ꯇꯧꯕꯁꯤꯗ ꯑꯩꯅ ꯌꯨꯝꯗ ꯑꯗꯨꯝ ꯂꯩꯕ ꯀꯥꯟꯗ, ꯑꯩꯒꯤ ꯄꯨꯟꯁꯤꯁꯦ ꯑꯩ ꯀꯔꯤ ꯇꯧꯁꯤꯔꯀꯣ ꯍꯥꯏꯅ ꯈꯟꯕ ꯃꯇꯝꯗꯨꯗ ꯏꯁꯣꯔꯅ ꯑꯩꯉꯣꯟꯗ ꯁꯤ ꯅꯤꯡꯁꯤꯡꯍꯜꯂꯤ, "ꯑꯦꯁꯇꯔ, ꯁꯤ ꯇꯥꯏꯕꯪꯁꯤꯗꯤ ꯅꯪꯒꯤ ꯌꯨꯝ ꯅꯠꯇꯦ꯫ ꯑꯩꯒꯤ ꯌꯨꯝꯗꯤ ꯁꯔꯒꯅꯤ, ꯁꯔꯒꯗ ꯂꯩ꯫ ꯅꯣꯡꯃꯒꯤꯗꯃꯛꯅꯤ ꯑꯩ ꯑꯁꯤꯗ ꯂꯩꯕꯁꯤꯗꯤ꯫ ꯑꯗꯨꯒꯤ ꯑꯩ ꯊꯃꯣꯏꯗ ꯅꯨꯡꯉꯥꯏꯕꯅ ꯍꯥꯏꯅꯤꯡꯉꯥꯏ ꯂꯩꯇꯦ꯫ ꯑꯩꯒꯤ ꯊꯃꯣꯏꯗ ꯑꯁꯤꯒꯤ ꯑꯋꯥ ꯅꯪ ꯂꯣꯏꯅꯃꯛꯁꯤꯗꯤ ꯂꯣꯏꯔꯅꯤꯗꯀꯣ꯫ ꯅꯣꯡꯃ ꯍꯔꯥꯎ ꯍꯔꯥꯎꯅ ꯑꯩ ꯏꯁꯣꯔꯒꯤ ꯃꯐꯝꯗꯨꯗ ꯑꯩ ꯂꯩꯒꯅꯤꯀꯣ" ꯍꯥꯏꯕꯗꯨ ꯅꯤꯡꯁꯤꯡꯂꯒ ꯏꯁꯣꯔꯕꯨ ꯍꯦꯟꯅ ꯉꯝꯈꯩ ꯂꯥꯗꯨꯅ ꯑꯩ ꯊꯥꯒꯠꯆꯅꯤꯡꯉꯤ꯫ ꯑꯗꯨ ꯑꯩꯈꯣꯏ ꯁꯛꯃꯤꯟꯅꯁꯦꯀꯣ꯫ ꯇꯥꯏꯕꯪꯗ ꯂꯥꯛꯄꯁꯦ ꯅꯣꯡꯃꯒꯤꯗꯃꯛꯅꯤ꯫ ꯑꯩꯒꯤ ꯑꯁꯦꯡꯕ ꯌꯨꯝ ꯑꯇꯤꯌꯥ ꯃꯊꯛꯇ ꯂꯩ꯫ ꯁꯔꯒꯒꯤ ꯗꯨꯠꯁꯤꯡꯅ ꯀꯧꯔꯛꯄ ꯇꯥꯔꯒ ꯄ꯭ꯔꯤꯊꯤꯕꯤꯗ ꯂꯩꯕꯁꯦ ꯍꯦꯟꯅ ꯅꯨꯡꯉꯥꯏꯖꯅꯤ꯫ ꯄ꯭ꯔꯚꯨ, ꯄ꯭ꯔꯚꯨ, ꯅ ꯄ꯭ꯔꯤꯊꯤꯕꯤꯁꯤꯗ ꯂꯩꯕꯁꯤꯗꯤ ꯅꯨꯡꯉꯥꯏꯖꯗꯦꯗ꯫ ꯑꯗꯨꯕꯨ ꯂꯥꯛꯀꯗꯧꯕ ꯁ꯭ꯋꯔꯒꯗꯨ ꯅꯤꯡꯁꯤꯡꯉꯒ ꯉꯝꯈꯩ ꯂꯩꯇꯅ ꯊꯃꯣꯏꯁꯤ ꯅꯨꯡꯉꯥꯏꯌꯦ꯫ ꯑꯁꯤꯒꯤ ꯑꯋꯥ ꯅꯪꯁꯤꯗꯤ ꯂꯣꯏꯔꯅꯤ, ꯅꯣꯡꯃꯗꯤ ꯂꯣꯏ ꯃꯥꯡꯈꯤꯒꯅꯤ꯫ ꯑꯁꯤꯒꯤ ꯀꯣꯚꯤꯗ-19 ꯀꯣꯔꯣꯅꯥ ꯚꯥꯏꯔꯁꯁꯤꯁꯨ, ꯍꯣꯏ, ꯃꯤ ꯑꯌꯥꯝꯕꯒꯤꯗꯃꯛꯇꯤ ꯑꯋꯥꯕꯅꯤꯗ꯫ ꯑꯗꯨꯕꯨ ꯏꯁꯣꯔ ꯈꯪꯕ ꯅꯪ ꯑꯩꯒꯤꯗꯃꯛꯇꯤ ꯋꯥꯅꯤꯡꯉꯥꯏ ꯀꯩꯁꯨ ꯂꯩꯇꯦ, ꯀꯤꯅꯤꯡꯉꯥꯏ ꯀꯩꯁꯨ ꯂꯩꯇꯦ꯫ ꯅꯨꯡꯉꯥꯏꯕꯒꯤ ꯅꯨꯡꯉꯥꯏꯕ ꯉꯥꯛꯇꯅꯤ꯫ ꯃꯥꯒꯤ ꯋꯥꯅ ꯍꯥꯏꯕꯒꯨꯝꯅ, ꯃꯤ ꯂꯤꯁꯤꯡ ꯂꯤꯁꯤꯡ ꯅꯪꯒꯤ ꯌꯦꯠ ꯊꯪꯕꯗ ꯇꯥꯔꯁꯨ, ꯇꯨꯔꯁꯨ, ꯅꯪꯕꯨ ꯁꯣꯛꯍꯜꯂꯣꯏ꯫ ꯀꯌꯥꯗ ꯅꯨꯡꯉꯥꯏꯕꯅꯣꯀꯣ꯫ ꯑꯗꯨꯒꯤ ꯃꯌꯥꯝꯕꯨ, ꯅꯣꯏ ꯂꯣꯏꯅꯃꯛꯄꯨ ꯏꯁꯣꯔꯒꯤ ꯕꯣꯔ ꯄꯤꯕ, ꯏꯁꯣꯔꯒꯤ ꯅꯨꯡꯁꯤꯕꯗꯣ, ꯏꯁꯣꯔꯒꯤ ꯍꯥꯏꯕ ꯉꯝꯗꯕ ꯅꯨꯡꯉꯥꯏꯕꯗꯣ ꯏꯁꯣꯔꯅ ꯄꯤꯕꯤꯕ ꯑꯣꯏꯁꯅꯨ꯫ ꯑꯩꯒꯤ ꯄ꯭ꯔꯥꯔꯊꯅꯥꯅꯤ꯫ Love you. ꯃꯌꯥꯝꯕꯨ ꯌꯥꯝꯅ ꯅꯨꯡꯁꯤꯖꯩ꯫ ꯕꯥꯏ꯫